ꯉꯥꯏꯍꯥꯛ ꯂꯩꯔꯒ ꯑꯃꯃꯨꯛ ꯂꯥꯛ, ꯉꯥꯏꯍꯥꯛ ꯂꯩꯔꯒ ꯑꯃꯃꯨꯛ ꯂꯥꯛ꯫ ꯅꯨꯄꯤ ꯂꯤꯂꯥ ꯀꯥꯡꯕꯨꯁꯨ ꯃꯥꯜꯂꯤ꯫ ꯂꯥꯛꯏꯁꯤꯡꯗꯣ꯫ ꯍꯣꯏ꯫ ꯑꯗꯒꯤ ꯑꯃꯒ ꯑꯃꯒ ꯁꯨꯃꯥꯡꯁꯦ ꯄꯤꯛ ꯊꯟꯕ, ꯀꯔꯤꯅꯣ ꯑꯩꯕꯨ ꯃꯦꯟ ꯑꯃ ꯇꯥꯗꯦ꯫ ꯄꯨꯝꯅꯃꯛ ꯌꯥꯏꯐꯕ ꯑꯣꯏꯔꯣ ꯑꯗꯨ ꯇꯧꯔꯒ ꯉꯥꯡꯉꯤ꯫ ꯑꯗꯨ ꯃꯌꯥꯝ ꯂꯥꯛꯄꯤꯔꯝꯃꯤ, ꯅꯨꯡꯉꯥꯏꯔꯦ꯫ ꯊꯥꯏꯅ ꯂꯤꯂꯥ ꯆꯠꯃꯤꯟꯅꯕꯒꯤ ꯋꯥꯔꯤꯒꯗꯣ ꯈꯔ ꯇꯧꯕꯤꯌꯨ, ꯀꯩꯗꯧꯔꯦ? ꯊꯥꯏꯅ ꯂꯤꯂꯥ ꯆꯠꯃꯤꯟꯅꯕ, ꯏꯕꯥꯅꯤ ꯆꯠꯃꯤꯟꯅꯕꯗꯤ, ꯏꯕꯥꯅꯤ ꯀꯧꯅꯗꯦ, ꯑꯥꯗ ꯂꯥꯞ ꯂꯥꯞ ꯆꯠꯂꯦ꯫ ꯃꯥꯅ ꯑꯩ ꯎꯅꯦ ꯁꯤꯒꯤ ꯇꯧꯗ ꯃꯥ ꯊꯩꯗꯣꯛꯈ꯭ꯔꯦꯕ꯫ ꯑꯩꯅ ꯆꯠꯈꯤꯅꯨ, ꯆꯠꯈꯤꯅꯨ, ꯃꯉꯣꯟꯗ ꯃꯥ ꯆꯠꯊꯣꯛꯄ ꯌꯥꯗꯦꯌꯦ ꯃꯥꯗꯤ꯫ ꯇꯥꯟꯅꯔꯤꯕꯅꯤ꯫ ꯀꯥꯏ ꯆꯠꯂꯤꯅꯣ, ꯀꯥꯏ ꯆꯠꯂꯤꯅꯣ, ꯆꯠꯈꯤꯅꯨ, ꯆꯠꯈꯤꯅꯨ ꯍꯥꯏꯌꯦ꯫ ꯑꯣꯖꯥ ꯍꯣꯏꯒꯤ, ꯑꯣꯖꯥ ꯑꯅꯤꯃꯛꯅ ꯌꯥꯎꯕꯤꯕ ꯏꯄꯥꯝ ꯂꯝꯗꯝ ꯌꯦꯡꯂꯨꯕꯗ ꯍꯥꯏꯗꯣ ꯑꯣꯟꯊꯣꯛꯅ ꯐꯖꯈ꯭ꯔꯕ ꯂꯤꯂꯥ ꯑꯃ ꯑꯣꯏꯈꯤ, ꯑꯣꯖꯥ꯫ ꯅꯤꯡꯁꯤꯡꯕꯤꯔꯤꯕ꯭ꯔꯥ, ꯑꯣꯖꯥ, ꯏꯄꯥꯝ ꯂꯝꯗꯝ ꯌꯦꯡꯂꯨꯕꯗ? ꯅꯤꯡꯁꯤꯡꯉꯤ ꯈꯔ ꯈꯔ꯫ ꯑꯁ, ꯃꯇꯝꯗꯨꯗꯗꯤ ꯍꯦꯔꯣꯒ ꯀꯨꯝꯃꯤ ꯃꯤꯗ ꯑꯩꯈꯣꯏꯁꯨ꯫ ꯃꯉꯣꯟꯗ ꯆꯩꯊꯔꯛꯄꯗꯨ ꯇꯥꯕꯗ ꯃꯌꯥꯝꯅ ꯈꯨꯕꯥꯛ ꯈꯨꯔꯤꯅꯤ꯫ ꯃꯤ ꯑꯣꯏꯌꯣ, ꯅꯤꯄꯥ ꯑꯣꯏꯌꯣ꯫ ꯅꯤꯄꯥꯅ ꯅꯤꯄꯥ ꯑꯣꯏꯗꯕꯁꯦ ꯏꯄꯥ ꯌꯦꯡꯕ ꯅꯨꯡꯉꯥꯏꯇꯦ ꯀꯣꯏꯕ ꯍꯥꯏꯕꯁꯤꯗ ꯚꯥꯕꯣꯛꯁꯤꯗ ꯌꯩꯈꯤꯕ ꯃꯌꯥꯝꯅꯤ꯫ ꯀꯤꯔꯤ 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 ꯏꯟꯅꯕꯖꯥꯠꯅꯤ ꯃꯗꯨ꯫ ꯏꯕꯥꯅꯤꯒꯤ ꯗꯥꯏꯂꯣꯛ ꯌꯥꯝ ꯅꯨꯡꯉꯥꯏꯕ ꯂꯩꯔꯤ꯫ ꯃꯇꯝꯗꯨꯗ ꯑꯩꯈꯣꯏ ꯑꯣꯖꯥ ꯀꯨꯂꯕꯤꯗꯨꯅ ꯍꯦꯔꯣ ꯀꯨꯝꯃꯒ ꯑꯩꯈꯣꯏꯒꯤ ꯅꯤꯉꯣꯜ ꯃꯋꯥ꯫ ꯅꯤꯉꯣꯜ ꯃꯋꯥ ꯌꯥꯝ ꯉꯝꯖꯗꯕ ꯑꯃ ꯁꯥꯈꯤꯕ꯫ ꯍꯣꯏ꯫ ꯃꯇꯝꯗꯨꯗ ꯑꯣꯖꯥꯅ ꯑꯃꯨꯛ ꯑꯩꯈꯣꯏꯒꯤ ꯃꯀꯨꯕꯣꯛ ꯁꯥꯕ꯫ ꯃꯀꯨꯕꯣꯛ ꯑꯩꯈꯣꯏꯅ ꯎꯖꯍꯧꯕꯅꯤꯀꯣ, ꯑꯉꯥꯡ ꯑꯣꯏꯔꯤꯉꯩꯗ꯫ ꯍꯣꯏꯅꯦ, ꯍꯣꯏꯅꯦ, ꯍꯣꯏꯅꯦ꯫ ꯅꯤꯡꯁꯤꯡꯉꯛꯏ ꯃꯤꯅꯦ꯫ ꯅꯤꯡꯁꯤꯡꯉꯛꯏꯅꯦ, ꯀꯅꯥꯅꯣ ꯀꯥꯎ꯫ ꯃꯇꯝꯗꯨꯗ ꯍꯧꯖꯤꯛꯀꯤ ꯑꯣꯖꯥꯅꯒ ꯉꯥꯡꯕꯤꯈꯤꯕ ꯗꯥꯏꯂꯣꯛꯇꯣ, ꯑꯣꯖꯥ ꯃꯌꯥꯝ, ꯑꯗꯨ ꯌꯥꯝ ꯐꯖꯕ ꯗꯥꯏꯂꯣꯛ ꯑꯃ ꯑꯣꯏꯈꯤ꯫ ꯅꯤꯄꯥꯅ ꯅꯤꯄꯥ ꯑꯣꯏꯗꯕꯁꯤ ꯌꯦꯡꯕ ꯅꯨꯡꯉꯥꯏꯇꯦ ꯀꯣꯏꯕꯣ ꯍꯥꯏꯅ ꯚꯥꯕꯣꯛꯇ ꯌꯩꯔ ꯚꯥꯕꯣꯛꯁꯤꯡꯁꯤꯅ ꯃꯗꯨꯗ ꯀꯤꯔꯤ ꯀꯤꯔꯤ ꯏꯟꯅꯔꯤꯕꯅꯤ ꯃꯣꯏꯁꯤꯡꯁꯦ ꯉꯥꯟꯅꯗꯅ꯫ ꯑꯗ ꯁꯤꯗ ꯃꯥꯅ ꯏꯆꯝ ꯆꯝꯅ ꯌꯥꯝꯅ ꯆꯝꯖꯕ ꯅꯤꯄꯥ ꯑꯃꯗꯤ ꯑꯣꯏꯖꯕ꯫ ꯃꯤ ꯑꯣꯏꯌꯨ꯫ ꯃꯤꯅ ꯃꯤ ꯑꯣꯏꯗꯕꯁꯦ ꯏꯕꯨꯡꯉꯣ, ꯌꯦꯡꯕ ꯅꯨꯡꯉꯥꯏꯇꯦ ꯀꯣꯏꯕ ꯍꯥꯏ꯫ ꯃꯇꯝꯗꯨꯒꯤ ꯗꯥꯏꯂꯣꯛꯇꯣ꯫ ꯗꯥꯏꯂꯣꯛꯇꯣ꯫ ꯌꯥꯝ ꯀꯨꯏꯔꯕ ꯗꯥꯏꯂꯣꯛꯁꯤ ꯅꯤꯡꯁꯤꯡꯕꯤꯔꯝꯃꯤꯅꯦꯕ ꯑꯣꯖꯥꯁꯦ ꯍꯧꯖꯤꯛ꯫ ꯈꯖꯤꯛ ꯈꯖꯤꯛ ꯅꯤꯡꯁꯤꯡꯉꯤꯕꯅꯤ꯫ ꯑꯣꯖꯥꯗꯤ ꯑꯩꯈꯣꯏ ꯏꯄꯥꯝ ꯂꯝꯗꯝ ꯌꯦꯡꯂꯨꯕꯒꯤ ꯗꯥꯏꯂꯣꯛꯇꯣ, ꯏꯀꯨꯕꯣꯛꯀ ꯁꯥꯟꯅꯈꯤꯕ ꯋꯥꯔꯤ ꯑꯝꯇꯪ, ꯗꯥꯏꯂꯣꯛ ꯃꯆꯥ ꯅꯤꯡꯁꯤꯡꯉꯛꯄ ꯑꯝꯇꯪ ꯂꯥꯜꯂꯁꯨ ꯇꯧ ꯌꯥꯒꯗ꯭ꯔꯣ? ꯑꯩꯗꯤ ꯗꯥꯏꯂꯣꯛꯁꯤ ꯌꯥꯎꯔꯗꯤ ꯀꯩꯅꯣ ꯉꯥꯛꯇꯅꯤ, ꯔꯤꯌꯦꯛꯁꯟ ꯉꯥꯛꯇꯅꯤ꯫ ꯁꯨꯝ ꯀꯩꯅꯣ ꯉꯥꯡꯕꯒ ꯉꯝꯖꯗꯕ, ꯌꯥꯝꯅ ꯏꯕꯥꯏꯗꯨꯅ ꯄꯨꯈ꯭ꯔꯤ, ꯀꯔꯤ, ꯈꯣꯡꯕꯥꯟ ꯁꯦꯡꯉꯨꯆꯣꯒ, ꯁꯦꯡꯅꯕꯒꯤ ꯃꯕꯥꯏꯗꯨꯒꯤ ꯀꯩꯅꯣꯒ ꯑꯗ ꯉꯝꯃꯣꯏ ꯍꯥꯏꯕꯗꯤ ꯉꯝꯖꯗꯕ꯫ ꯑꯗꯨꯝ ꯃꯈꯣꯏꯒꯥꯅ ꯑꯗꯨꯝ ꯈꯨꯝꯕ, ꯑꯗꯨꯗ ꯊꯣꯏꯗꯣꯛꯄ ꯀꯩꯅꯣ ꯇꯧꯗꯦ꯫ ꯃꯇꯝꯗꯨꯗ ꯑꯣꯖꯥ, ꯑꯩꯈꯣꯏꯒꯤ ꯁꯥꯕꯤꯈꯤꯕ ꯔꯣꯜꯗꯨꯗ ꯑꯩꯈꯣꯏꯒꯤ ꯏꯆꯥ ꯅꯨꯄꯥꯗꯣ, ꯍꯣꯏ꯫ ꯑꯗꯨꯒꯤꯗꯨ ꯑꯩꯈꯣꯏꯒꯤ ꯏꯃꯧ ꯅꯨꯄꯤꯅ ꯉꯝꯕꯒꯤ ꯀꯩꯅꯣ ꯑꯃ ꯃꯌꯥꯝꯅ ꯎꯈꯤ꯫ ꯑꯗ ꯃꯇꯝꯗꯨꯗ ꯑꯩꯈꯣꯏ ꯏꯆꯥ ꯅꯨꯄꯥꯗꯨ ꯏꯃꯧ ꯅꯨꯄꯤꯅ ꯉꯝꯃꯒ ꯄꯨꯔꯒ ꯆꯠꯄꯗꯨꯗ ꯃꯥꯒꯤꯁꯨ ꯉꯁꯥꯏꯒꯤ ꯋꯥꯇꯣꯟꯅ ꯋꯥꯡꯉꯒ ꯀ꯭ꯋꯥꯛꯅ ꯐꯝꯇꯦꯛꯑꯦ ꯍꯥꯏꯅꯕ ꯏꯄꯥ ꯏꯄꯨꯒꯤ ꯄꯥꯎꯔꯧꯗꯨꯗ ꯉꯁꯥꯏꯒꯤ ꯑꯗ꯭ꯋꯥꯏꯒꯤ ꯃꯥꯒꯤ ꯑꯣꯐꯤꯁꯀꯤ ꯊꯕꯛꯇ ꯆꯦꯟꯅꯔꯨꯕꯗꯒꯤ ꯊꯕꯛ ꯇꯠꯄ ꯈꯣꯠꯄ ꯑꯗ꯭ꯋꯥꯏ ꯖꯒꯥ ꯑꯃꯁꯨ ꯁꯨꯝ ꯎꯈꯤ꯫ ꯅꯤꯡꯁꯤꯡꯖꯕꯗꯣꯀꯣ꯫ ꯑꯗꯣ ꯑꯗ꯭ꯋꯥꯏ ꯃꯇꯥꯡꯗꯨꯗ ꯑꯣꯖꯥ ꯀꯔꯤ ꯐꯥꯎꯕꯤ, ꯀꯃꯥꯏꯅ ꯈꯟꯕꯤꯕ ꯌꯥꯏ? ꯍꯥꯏꯗꯤ ꯃꯁꯤ ꯃꯇꯝꯁꯤꯒꯁꯨ ꯆꯥꯟꯅꯕ ꯌꯥꯕꯗ꯫ ꯃꯇꯝꯁꯤꯒꯁꯨ ꯆꯥꯟꯅꯕ꯫ ꯑꯣ, ꯀ꯭ꯋꯥꯇꯔꯗ ꯂꯩꯈꯤꯕꯒꯤ ꯀꯩꯅꯣꯗ ꯑꯩꯈꯣꯏꯒꯤ ꯅꯤꯡꯁꯤꯡꯕ ꯊꯣꯛꯇꯦ꯫ ꯂꯨꯍꯣꯡꯕ, ꯏꯆꯥꯅꯨꯄꯤ ꯑꯇꯣꯝꯕꯤꯒꯤ ꯂꯨꯍꯣꯡꯕ꯫ ꯑꯩꯉꯣꯟꯗꯁꯨ ꯌꯥꯝ ꯆꯤꯟꯐꯥ ꯄꯨꯔꯛꯄ꯫ ꯑꯁ, ꯍꯧꯖꯤꯛ ꯅꯤꯡꯁꯤꯡꯉꯨꯔꯗꯤ ꯈꯪꯀꯥꯎ ꯍꯦꯛ ꯀꯥꯎꯏꯗ꯫ ꯆꯨꯝꯃꯤꯅꯦ꯫ ꯏꯆꯥꯅꯨꯄꯤ ꯍꯣꯏꯅꯦ꯫ ꯑꯇꯣꯝꯕꯤꯒꯤ ꯂꯨꯍꯣꯡꯕ ꯀ꯭ꯋꯥꯇꯔꯗ ꯂꯩꯌꯨ ꯍꯥꯏꯕ ꯁꯔꯀꯥꯔꯒꯤ ꯀꯩꯅꯣꯗꯣ, ꯑꯣꯔꯗꯔꯗꯣ ꯃꯑꯣꯡ ꯇꯥꯏ꯫ ꯃꯑꯣꯡ ꯇꯥꯏ꯫ ꯍꯧꯖꯤꯛ ꯔꯦꯗꯤꯑꯣꯗ ꯃꯌꯥꯝꯅ ꯑꯗꯨꯝ ꯌꯥꯝ ꯄꯥꯝꯅ ꯇꯥꯟꯅꯕ ꯁꯨꯃꯥꯡ ꯂꯤꯂꯥꯒꯤ ꯀꯩꯅꯣꯅꯤ, ꯏꯄꯥꯝ ꯂꯝꯗꯝ ꯌꯦꯡꯕꯗ ꯍꯥꯏꯁꯦ꯫ ꯍꯣꯏ, ꯍꯣꯏ꯫ ꯄꯥꯔꯇꯤꯗꯨ ꯀꯔꯤ ꯄꯥꯔꯇꯤꯅꯣ ꯑꯣꯖꯥ ꯍꯣꯏꯅ ꯁꯥꯟꯅꯈꯤꯕ ꯄꯥꯔꯇꯤꯁꯦ? ꯃꯇꯝꯗ ꯌꯥꯎꯈꯤꯕ ꯗꯣꯜꯗꯣ? ꯀꯩꯅꯣꯅꯤ, ꯅꯣꯔꯠ ꯏꯝꯐꯥꯜ꯫ ꯑꯣ꯫ ꯅꯣꯔꯠ ꯏꯝꯐꯥꯜ ꯃꯅꯤꯄꯨꯔ ꯖꯇ꯭ꯔꯥ ꯃꯟꯗꯜ꯫ ꯖꯇ꯭ꯔꯥ ꯃꯟꯗꯜ ꯍꯥꯏꯅ ꯑꯩꯈꯣꯏꯒꯤ ꯁꯣꯝꯒꯤ ꯀꯦꯟꯗ꯭ꯔꯁꯤꯗ ꯂꯤꯡꯈꯠꯆꯕ ꯂꯤꯂꯥ꯫ ꯗꯥꯏꯂꯣꯛ ꯂꯤꯂꯥꯅꯦꯕꯀꯣ, ꯏꯁꯩ ꯂꯤꯂꯥ ꯅꯠꯇꯦꯕ꯫ ꯅꯠꯇꯦ, ꯅꯠꯇꯦ, ꯅꯠꯇꯦ꯫ ꯗꯥꯏꯂꯣꯛ ꯂꯤꯂꯥ꯫ ꯃ꯭ꯌꯨꯖꯤꯛꯀ ꯍꯥꯞꯄ ꯅꯠꯇꯦꯕ꯫ ꯅꯠꯇꯦ꯫ ꯍꯣꯏ꯫ ꯃꯇꯝꯗꯨꯗ ꯌꯦꯡꯈꯤꯕ ꯚꯥꯕꯣꯛꯁꯦ ꯑꯁꯨꯛꯀꯤ ꯃꯇꯤꯛ ꯌꯥꯝꯈ꯭ꯔꯦ꯫ ꯍꯣꯏ, ꯍꯣꯏ꯫ ꯃꯌꯥꯝꯅ ꯑꯣꯖꯥꯁꯤ ꯄꯣꯏꯟ ꯀꯧꯇꯥ ꯍꯥꯏꯔꯒꯁꯨ ꯈꯪꯅꯕꯤꯔꯤꯅꯤ꯫ ꯄꯣꯏꯟ ꯀꯧꯇꯥ ꯍꯥꯏꯔꯒ ꯃꯌꯥꯝꯅ ꯀꯧꯕꯤꯔꯤꯁꯦ꯫ ꯄꯣꯏꯟ ꯀꯧꯇꯥ, ꯄꯣꯏꯟ ꯀꯧꯇꯥ꯫ ꯃꯇꯝꯗꯨꯗꯗꯤ ꯔꯦꯗꯤꯑꯣꯗ ꯂꯧꯍꯟꯗꯦ꯫ ꯂꯧꯒꯦ ꯍꯥꯏꯔꯁꯨ ꯂꯧꯍꯟꯗꯦ꯫ ꯂꯤꯂꯥ ꯑꯃꯅ ꯆꯍꯤ 2ꯒꯤ ꯁꯤꯖꯟ, ꯆꯍꯤ 2 ꯁꯥꯟꯅꯩꯌꯦꯕ꯫ ꯑꯗꯨꯅ ꯃꯣꯏꯅ ꯂꯧꯊꯣꯛꯈ꯭ꯔꯗꯤ, ꯇꯥꯈ꯭ꯔꯦ, ꯇꯥꯈ꯭ꯔꯗꯤ ꯌꯦꯡꯅꯤꯡꯉꯔꯣꯏ꯫ ꯑꯗꯨꯒ ꯑꯣꯟꯂꯤ ꯀꯩꯅꯣꯁꯨ, ꯂꯤꯂꯥꯁꯨꯅꯦ, ꯂꯤꯂꯥ ꯑꯃ ꯁꯥꯟꯅꯕꯗ ꯑꯥꯔꯇꯤꯁ ꯑꯃꯗ ꯂꯨꯄꯥ 5 5ꯗꯅꯤ ꯄꯤꯔꯝꯃꯤꯁꯦ꯫ ꯑꯗꯨ ꯍꯧꯖꯤꯛꯅ ꯀꯩꯅꯣꯅꯤ, ꯍꯧꯖꯤꯛꯇꯤꯗꯤ ꯌꯥꯅꯗ꯭ꯔꯦ꯫ ꯂꯤꯂꯥ ꯑꯃꯒꯤ ꯄꯩꯁꯥꯗꯨ ꯄꯤꯌꯣꯗꯅ ꯇꯧꯅꯔꯦ ꯍꯧꯖꯤꯛꯇꯤ꯫ ꯑꯗꯣ ꯑꯩꯈꯣꯏꯅ ꯂꯧ ꯀꯥꯟꯗꯗꯤ ꯂꯨꯄꯥ 5ꯒꯤꯗꯃꯛꯇꯕꯨ ꯗꯦꯕꯗꯥꯁꯀꯥꯁꯦ ꯂꯝꯕꯤꯗ ꯐꯥꯔꯤꯕꯅꯤꯅꯦ꯫ ꯂꯤꯂꯥ ꯍꯜꯂꯛꯄꯗ꯫ "ꯑꯦ, ꯍꯧꯖꯤꯛ ꯅꯝꯗ ꯌꯥꯗꯦ, ꯑꯗꯨ ꯇꯧꯗꯦ, ꯑꯗꯨ ꯇꯧꯗꯦ" ꯉꯥꯡꯉꯦ꯫ ꯑꯦꯔꯥ, ꯀꯩꯅꯣ, ꯍꯌꯦꯡ ꯀꯣꯟꯅ ꯅꯣꯏꯅ ꯒꯕꯔꯅꯔꯒꯤ ꯀꯩꯅꯣꯗꯨꯗ ꯂꯩꯔꯝꯃꯦꯕ꯫ ꯒꯕꯔꯅꯔ ꯂꯩꯔꯤꯕ ꯁ꯭ꯋꯥꯏꯗ? ꯒꯦꯠꯇ, ꯒꯦꯠꯇ꯫ ꯒꯕꯔꯅꯔꯒꯤ ꯒꯦꯠꯇꯣ ꯍꯦꯛ ꯂꯩꯁꯟꯕꯗꯨꯗ ꯂꯩꯔꯝꯃꯦꯕ꯫ ꯑꯗꯨ ꯑꯁ, ꯑꯁ, ꯍꯧꯖꯤꯛ ꯍꯧꯖꯤꯛ ꯇꯧꯈ꯭ꯔꯣ, ꯇꯧꯔ ꯐꯥꯗꯅ ꯅꯝꯕꯣ ꯊꯥꯕꯣ ꯑꯗꯨꯝ ꯆꯪꯁꯜꯂꯦ꯫ ꯑꯗꯨꯒ, "ꯑꯦ, ꯅꯝꯃꯁꯤ, ꯅꯝꯃꯁꯤ, ꯃꯤ ꯀꯩꯅꯣ ꯇꯧꯒꯗꯕ ꯅꯠꯇꯕꯅꯤ, ꯁꯛ ꯎꯒꯗꯕ ꯅꯠꯇꯕꯅꯤꯅ" ꯍꯥꯏꯅ꯫ ꯑꯗꯨ ꯂꯣꯏꯔꯦ꯫ ꯑꯗꯨꯒ ꯂꯨꯄꯥ 5 5 ꯈꯛ ꯄꯤ꯫ ꯄꯥꯝꯂꯝꯗꯝ ꯌꯦꯡꯉꯨꯕꯅꯦꯕ, ꯔꯦꯗꯤꯑꯣꯗ ꯊꯥꯔꯤꯁꯦ꯫ ꯈ꯭ꯋꯥꯏꯗꯒꯤ ꯅꯨꯡꯉꯥꯏꯇꯕ, ꯑꯩꯈꯣꯏꯅ ꯁ꯭ꯇꯦꯟꯗꯔꯗꯨ ꯈ꯭ꯋꯥꯏꯗꯒꯤ ꯌꯥꯎꯗꯕꯅꯦꯅ ꯈꯜꯂꯒ, ꯃꯗꯨꯈꯛ ꯄꯤꯈꯤꯕ ꯋꯥꯅꯤ꯫ ꯃꯃꯥꯡꯗ ꯃꯥꯅꯦ, ꯃꯥꯅꯦ꯫ ꯆꯨꯝꯊꯥꯡꯒꯤ ꯃꯆꯨꯒ ꯑꯗꯨꯗꯤ ꯌꯥꯝ ꯐꯖꯅ ꯁꯥꯟꯅꯈꯤꯕ ꯂꯤꯂꯥ꯫ ꯑꯅꯝꯕ ꯁꯝꯕ꯭ꯔꯨ ꯑꯗꯨꯝ ꯐꯖꯈꯤ ꯌꯥꯝꯅ꯫